ꯊꯔꯣ ꯑꯃꯥꯏꯕꯤ ꯂꯩꯕꯥꯛꯆꯥꯎꯒꯤ ꯏꯀꯥꯞ ꯏꯀꯥꯞ ꯑꯗꯨꯗ ꯈꯥꯡꯕ ꯉꯝꯗ꯭ꯔꯗꯨꯅ ꯑꯣꯟꯅ ꯊꯣꯏꯅ ꯈꯥꯡꯏ꯫ ꯊꯔꯣꯅ, "ꯑꯩꯁꯤ ꯁꯤꯒꯗ꯭ꯔꯕ ꯈꯪꯗ꯭ꯔꯦ ꯏꯆꯦ꯫ ꯌꯥꯝꯅ ꯋꯥꯏ, ꯁꯣꯔ ꯌꯥꯝꯅ ꯐꯨꯜꯂꯤ꯫ ꯁꯣꯔ ꯍꯣꯟꯕ ꯁꯨꯡꯉꯝ ꯍꯦꯛ ꯉꯝꯃꯛꯇ꯭ꯔꯦ ꯏꯆꯦ꯫" ꯊꯔꯣ ꯈꯥꯡꯕ ꯉꯝꯕꯒꯤ ꯄꯥꯡꯒꯜ ꯂꯣꯏꯔꯛꯏ꯫ ꯃꯃꯤꯠꯇꯨꯗ ꯐꯤꯉꯧ ꯁꯦꯠꯄ ꯅꯨꯄꯥ ꯅꯨꯄꯤ ꯀꯌꯥ ꯑꯃ, ꯑꯁꯤꯕ ꯀꯌꯥ ꯑꯃ ꯄꯔꯦꯡ ꯄꯔꯦꯡ ꯊꯣꯡꯒꯥꯜ ꯑꯗꯨꯗ ꯂꯦꯞꯄꯒ ꯂꯩꯕꯗꯨ ꯃꯥꯕꯨ ꯂꯧꯕ ꯂꯥꯛꯄꯒꯤ ꯎꯔꯛꯏ꯫ ꯊꯝꯕꯥꯜꯅ, "ꯏꯆꯦ ꯂꯩꯔꯤꯕꯁꯤꯗꯤ꯫ ꯊꯔꯣ, ꯅꯪ ꯀꯔꯤꯁꯨ ꯇꯧꯔꯣꯏꯌꯦ꯫" "ꯀꯩꯅꯣ ꯑꯩꯅ ꯇꯧꯒꯗꯕꯁꯤ? ꯀꯅꯥꯒꯤ ꯃꯐꯝꯗꯅꯣ ꯑꯩꯅ ꯍꯥꯏꯖꯒꯗꯕꯁꯤ? ꯏꯅꯥꯎꯄꯤꯒꯤ ꯊꯋꯥꯏꯇꯗꯤ ꯀꯟꯕꯤꯌꯨ ꯍꯥꯏꯅ?" ꯊꯔꯣꯗꯤ ꯃꯃꯤꯠ ꯃꯅꯥ ꯑꯗꯨ ꯉꯣꯔꯣꯡ ꯉꯣꯔꯣꯡ ꯑꯣꯟꯈꯠꯈ꯭ꯔꯦ꯫ ꯑꯗꯨꯝꯅ ꯍꯦꯛ ꯑꯣꯟꯈꯠꯈꯤꯕꯒ ꯆꯔꯝ ꯐꯨꯜꯂꯤ, ꯁꯣꯔ ꯐꯨꯜꯂꯤ ꯍꯥꯏꯗꯨꯅ ꯑꯋꯥꯕ ꯑꯣꯏ ꯍꯥꯏꯔꯝꯕꯤ ꯊꯔꯣ ꯑꯗꯨ ꯑꯣꯕ ꯍꯧꯔꯛꯏ꯫ ꯑꯣꯔꯤꯕꯗꯨꯁꯨ ꯆꯥꯁꯤꯟꯈꯤꯕ ꯊꯛꯆꯤꯟꯈꯤꯕ ꯃꯌꯥꯝ ꯑꯗꯨ ꯑꯃꯠꯇ ꯅꯠꯇꯦ, ꯁꯝꯕꯨꯜ ꯑꯣꯏꯅ ꯑꯣꯊꯣꯔꯛꯏ꯫ ꯁꯝꯆꯦꯠ ꯍꯥꯠꯄ ꯂꯣꯏꯕꯗ ꯀꯦꯜꯂꯛꯄ ꯁꯝ ꯇꯥꯁꯤꯟ ꯈꯣꯝꯖꯤꯜꯂꯒ ꯁꯝꯂꯥꯡ ꯃꯄꯩ ꯑꯃ ꯊꯔꯣꯒꯤ ꯃꯈꯅꯥꯎꯗꯨꯗꯒꯤ ꯑꯣꯊꯣꯔꯛꯄ ꯎꯕꯗ ꯑꯉꯛꯄꯅ ꯄꯤꯛ ꯊꯟꯈ꯭ꯔꯦ꯫ ꯊꯝꯕꯥꯜ ꯑꯗꯨ ꯍꯦꯟꯅ ꯍꯦꯟꯅ ꯄꯥꯈꯠꯆꯩ꯫ ꯊꯔꯣ ꯁꯝꯕꯨꯜ ꯑꯗꯨ ꯑꯣꯔꯝꯂꯒ ꯃꯁꯥ ꯑꯗꯨ ꯑꯣꯟꯅ ꯊꯣꯏꯅ ꯈꯥꯡꯂꯝꯕꯗꯨ ꯈꯔꯗꯤ ꯐꯈ꯭ꯔꯦ꯫ ꯑꯗꯨꯕꯨ ꯐꯩ ꯍꯥꯏꯔꯤꯕꯗꯨ ꯃꯍꯥꯛ ꯋꯥꯈꯜꯗꯤ ꯇꯥꯕ ꯅꯠꯇꯦ꯫ ꯃꯁꯥ ꯑꯗꯨ ꯌꯥꯝꯐꯛ ꯇꯥꯕꯒꯨꯝ ꯂꯣꯡꯅ ꯍꯥꯏꯊꯈ꯭ꯔꯦ꯫ ꯃꯁꯥ ꯃꯅꯥ ꯏꯐ ꯐ ꯃꯥꯒꯤ ꯃꯁꯥꯗꯨꯗ ꯑꯁꯥꯕꯒꯤ ꯃꯅꯤꯜ ꯈꯖꯤꯛ ꯐꯥꯎꯕ ꯐꯪꯈꯤꯗ꯭ꯔꯦ꯫ ꯊꯔꯣꯅ ꯑꯗꯨꯝꯅ ꯇꯧꯕꯗꯨꯗ ꯊꯝꯕꯥꯜꯗꯤ ꯃꯅꯥꯎꯅꯨꯄꯤꯒꯤ ꯃꯁꯥ ꯑꯗꯨ ꯅꯣꯝꯗꯨꯅ ꯍꯧꯗꯣꯛꯏ꯫ ꯑꯗꯨꯕꯨ ꯍꯣꯏ ꯃꯥꯏ ꯀꯔꯤꯃꯠꯇ ꯍꯥꯏꯈꯤꯗ꯭ꯔꯤ꯫ ꯃꯅꯥꯎꯅꯨꯄꯤꯒꯤ ꯈꯨꯗꯥꯡ ꯃꯤꯍꯨꯜ ꯑꯗꯨ ꯄꯥꯏꯔꯒ ꯌꯦꯡꯂꯨꯕꯗ ꯃꯤꯍꯨꯜ ꯑꯗꯨꯗꯤ ꯑꯗꯨꯃꯛ ꯆꯣꯡꯂꯤꯕꯅꯤ꯫ ꯑꯁꯣꯝꯗꯅ ꯊꯝꯕꯥꯜ ꯑꯗꯨ ꯀꯞꯄꯒ ꯂꯩꯕ ꯌꯥꯗ꯭ꯔꯕꯅ ꯏꯃꯨꯡꯗꯒꯤ ꯃꯤꯠꯀꯤ ꯄꯤ ꯏꯍꯧ ꯂꯝꯕꯤ ꯂꯝꯖꯥꯎ ꯑꯗꯣꯝꯗ ꯆꯦꯟꯊꯣꯔꯛꯏ꯫ ꯑꯗꯨꯒ ꯂꯝꯕꯤꯗ ꯆꯦꯟꯕ ꯑꯣꯇꯣ ꯑꯃ ꯐꯥꯔꯤ꯫ ꯑꯣꯇꯣ ꯑꯗꯨ ꯐꯥꯔꯒ ꯃꯌꯨꯝꯂꯣꯝꯗ ꯊꯧꯖꯤꯜꯍꯜꯂꯛꯏ꯫ ꯂꯩꯃꯥꯏꯗ ꯇꯥꯗꯨꯅ ꯂꯩꯔꯤꯕꯤ ꯃꯅꯥꯎꯅꯨꯄꯤ ꯑꯗꯨ ꯂꯧꯈꯠꯂꯒ ꯑꯣꯇꯣꯗ ꯍꯥꯞꯆꯤꯟꯈ꯭ꯔꯤ꯫ ꯑꯗꯨꯒ ꯗꯤꯁꯇ꯭ꯔꯤꯛ ꯍꯣꯁꯄꯤꯇꯥꯜ ꯌꯧꯅꯕ ꯑꯣꯇꯣ ꯑꯗꯨ ꯊꯧꯔꯛꯏ꯫ ꯑꯣꯇꯣ ꯃꯅꯨꯡ ꯑꯗꯨꯗ ꯊꯝꯕꯥꯜꯗꯤ ꯀꯞꯄ ꯂꯦꯞꯇꯦ꯫ ꯊꯝꯕꯥꯜꯅ, "ꯏꯆꯦꯒꯤ ꯏꯕꯦꯝꯃ ꯊꯔꯣ, ꯅꯪꯕꯨ ꯑꯃꯨꯛꯇꯗꯤ ꯃꯤꯠꯇꯣ ꯄꯥꯡꯂꯛꯂꯣꯕ꯫ ꯅꯪꯅ ꯑꯗꯨꯝꯅ ꯇꯧꯔꯒ ꯅꯪꯅ ꯃꯤꯠ ꯎꯏꯁꯤꯟꯗꯨꯅ ꯂꯩꯔꯕꯗꯤ ꯏꯆꯦꯗꯤ ꯋꯥꯔꯦ, ꯏꯆꯦꯗꯤ ꯊꯋꯥꯏ ꯌꯥꯝꯅ ꯋꯥꯔꯦ꯫ ꯏꯕꯨꯡ, ꯑꯣꯇꯣꯗꯣ ꯈꯔ ꯀꯟꯅ ꯊꯧꯕꯤꯌꯣ꯫ ꯑꯩꯒꯤ ꯏꯅꯥꯎꯄꯤꯁꯤ ꯁꯤꯕ ꯇꯥꯔꯦ꯫ ꯑꯩꯒꯤꯗꯤ ꯏꯅꯥꯎꯅꯨꯄꯤ ꯑꯁꯤ ꯅꯠꯇꯅ ꯇꯥꯏꯕꯪꯄꯥꯟ ꯑꯁꯤꯗ ꯀꯅꯥ ꯂꯩꯇ꯭ꯔꯤ꯫" ꯑꯣꯇꯣ ꯗ꯭ꯔꯥꯏꯚꯔ ꯑꯗꯨꯁꯨ ꯊꯝꯕꯥꯜꯒꯤ ꯃꯇꯧꯗꯨꯗ ꯅꯨꯡꯉꯥꯏꯖꯗꯦ꯫ ꯃꯥꯁꯨ ꯗꯤꯁꯇ꯭ꯔꯤꯛ ꯍꯣꯁꯄꯤꯇꯥꯜ ꯌꯧꯅꯕ ꯀꯟꯅ ꯊꯧꯔꯛꯏ꯫ ꯎꯆꯤꯟ ꯅꯥꯆꯤꯟ ꯂꯦꯞꯇꯅ ꯊꯧꯔꯛꯄꯅ ꯍꯣꯁꯄꯤꯇꯥꯜ ꯌꯧꯔꯛꯂꯤ꯫ ꯗꯣꯛꯇꯔ ꯃꯌꯥꯝ ꯆꯪꯗꯨꯅ ꯊꯔꯣ ꯑꯗꯨ ꯌꯦꯡꯖꯩ꯫ ꯑꯣꯛꯁꯤꯖꯦꯟ ꯊꯥꯖꯤꯟꯗꯨꯅ ꯌꯦꯡꯉꯤ꯫ ꯃꯁꯥꯒꯤ ꯑꯦꯛꯁꯔꯦ, ECG ꯂꯣꯏꯅꯃꯛ ꯂꯧꯔꯤ꯫ ꯎꯆꯤꯟ ꯅꯥꯆꯤꯟ ꯗꯣꯛꯇꯔꯁꯤꯡ ꯑꯗꯨꯅ ꯀꯟꯅ ꯍꯣꯠꯅꯕꯗꯒꯤ ꯊꯔꯣꯒꯤ ꯐꯤꯕꯝ ꯑꯗꯨ ꯈꯔꯗꯤ ꯁꯥꯐꯔꯦ꯫ ꯊꯝꯕꯥꯜꯅ, "ꯗꯣꯛꯇꯔ, ꯊꯥꯒꯠꯆꯔꯤ꯫ ꯁꯤꯡꯕ ꯉꯝꯂꯔꯣꯏꯗꯕ ꯂꯃꯟ ꯑꯃꯗꯤ ꯇꯣꯟꯁꯤꯟꯖꯔꯤ꯫" ꯀꯦꯁꯁꯤꯕꯨ ꯍꯦꯟꯗꯜ ꯇꯧꯔꯤꯕ ꯗꯣꯛꯇꯔ ꯗꯃꯦꯟꯇꯤꯅ ꯊꯝꯕꯥꯜ ꯑꯗꯨ ꯌꯦꯡꯂꯒ ꯑꯁꯨꯝꯅ ꯍꯥꯏꯔꯛꯏ, "ꯑꯗꯨꯝꯅ ꯍꯥꯏꯒꯅꯨ, ꯑꯁꯤꯗꯤ ꯑꯩꯒꯤ ꯏꯊꯧꯅꯤ꯫ ꯑꯅꯥꯕꯕꯨ ꯂꯥꯌꯦꯡꯕ, ꯃꯈꯣꯏꯕꯨ ꯐꯍꯟꯕ ꯍꯥꯏꯕꯁꯤ꯫ ꯑꯗꯣꯝꯅ ꯑꯅꯥꯕꯁꯤ ꯃꯇꯥꯡ ꯆꯥꯅ ꯍꯣꯁꯄꯤꯇꯥꯜ ꯑꯁꯤꯗ ꯄꯨꯈꯠꯄꯤꯔꯛꯂꯤꯕꯁꯤ ꯈ꯭ꯋꯥꯏꯗꯒꯤ ꯐꯕ ꯑꯆꯨꯝꯕ ꯈꯣꯡꯊꯥꯡ ꯑꯃꯅꯤ꯫ ꯃꯁꯤꯗꯒꯤ ꯈꯖꯤꯛ ꯄꯟꯊꯔꯝꯂꯕꯗꯤ ꯑꯅꯥꯕꯒꯤ ꯐꯤꯕꯝ ꯑꯁꯤ ꯍꯦꯟꯅ ꯂꯨꯁꯤꯟꯕ, ꯀ꯭ꯔꯤꯇꯤꯀꯦꯜ ꯑꯣꯏꯔꯝꯕꯁꯨ ꯌꯥꯏ꯫" ꯊꯝꯕꯥꯜꯅ, "ꯑꯣ, ꯐꯤꯕꯝ ꯂꯨꯕ ꯌꯥꯅ ꯂꯩꯔꯝꯂꯤꯕꯀꯣ꯫ ꯑꯗꯨ ꯗꯣꯛꯇꯔ, ꯏꯅꯥꯎꯄꯤꯒꯤ ꯑꯅꯥꯕꯁꯤ ꯀꯔꯤꯅꯣ?" ꯗꯣꯛꯇꯔ ꯗꯃꯦꯟꯇꯤꯅ, "ꯃꯥꯒꯤꯁꯤ ꯀꯥꯔꯗꯤꯌꯦꯛ ꯑꯦꯔꯦꯁꯅꯤ꯫ ꯑꯗꯨꯕꯨ ꯃꯥꯒꯤ ꯀꯦꯁ ꯑꯁꯤꯗ ꯈ꯭ꯋꯥꯏꯗꯒꯤ ꯉꯛꯂꯤꯕꯗꯤ ꯑꯩꯅ ꯐꯪꯂꯤꯕ ꯔꯤꯖꯜ ꯑꯁꯤ ꯈꯖꯤꯛ ꯃꯦꯗꯤꯀꯦꯜ ꯁꯥꯏꯟꯁꯇꯒꯤ ꯅꯥꯊꯩꯔꯒ ꯈꯔ ꯇꯥꯕꯗ ꯃꯤꯑꯣꯏꯕꯅ ꯊꯥꯖꯔꯣꯏꯗꯕ ꯑꯃꯅꯤ꯫" ꯊꯝꯕꯥꯜ ꯗꯣꯛꯇꯔ ꯗꯃꯦꯟꯇꯤꯒꯤ ꯋꯥꯍꯩꯗꯨꯗ ꯍꯦꯟꯅ ꯑꯀꯤꯕ ꯃꯁꯥꯗ ꯐꯥꯎꯔꯛꯏ꯫ ꯊꯝꯕꯥꯜꯅ, "ꯑꯗꯨꯝ ꯍꯥꯏꯕꯤꯌꯣ, ꯌꯥꯅꯤ꯫" ꯗꯣꯛꯇꯔ ꯗꯃꯦꯟꯇꯤꯅ, "As far as possible, ECG ꯔꯤꯄꯣꯔꯠꯁꯤꯗ ꯍꯥꯔꯠꯀꯤ ꯃꯔꯤ ꯂꯩꯅꯕ ꯄ꯭ꯔꯣꯕ꯭ꯂꯦꯝ ꯑꯃꯠꯇꯁꯨ ꯂꯩꯇꯦ꯫ ꯔꯤꯖꯜꯠꯁꯤꯗꯗꯤ ꯄꯟꯗꯦ꯫ ꯑꯗꯨꯕꯨ ꯀꯥꯔꯗꯤꯌꯦꯛ ꯑꯦꯔꯦꯁ ꯇꯧꯔꯤꯕꯁꯤꯅ ꯀꯔꯝꯅꯅꯣ ꯈꯜꯂꯨꯕꯗ ꯑꯋꯥꯕ ꯑꯃꯅꯤ꯫" ꯊꯝꯕꯥꯜꯅ, "ꯃꯥꯗꯤ ꯄꯤꯛꯂꯤꯉꯩꯗꯒꯤ ꯃꯁꯥꯁꯨ ꯑꯗꯨꯃꯛ ꯐꯔꯛꯄꯅꯤ꯫" ꯗꯣꯛꯇꯔ ꯗꯃꯦꯟꯇꯤꯅ, "ꯌꯥꯝꯅ ꯉꯛꯂꯤꯕ ꯋꯥꯐꯝ ꯑꯃꯅ, ꯃꯥꯅ ꯚꯣꯃꯤꯠ ꯍꯥꯏꯕꯗꯤ ꯑꯣꯕꯒꯤ ꯃꯔꯝꯁꯤ ꯀꯔꯤꯒꯤꯅꯣ ꯀꯨꯞꯊꯅ ꯌꯦꯡꯂꯨꯕꯗ, ꯏꯟꯗꯣꯁꯀꯣꯄꯤ ꯑꯃꯗꯤ ꯑꯦꯛꯁꯔꯦꯒꯤ ꯔꯤꯖꯜꯠꯀꯤ ꯃꯇꯨꯡ ꯏꯟ ꯃꯥꯒꯤ ꯆꯈꯥꯎ ꯑꯁꯤꯗ ꯀꯔꯤꯒꯨꯝꯕ ꯑꯃ ꯂꯩꯕꯒꯨꯝ ꯇꯧꯔꯤ꯫ ꯑꯗꯨꯒ ꯈꯅꯥꯎꯁꯤꯗ ꯌꯣꯠꯄꯤꯒꯨꯝꯕ ꯑꯃꯅ ꯌꯦꯡꯕꯗ ꯉꯥ ꯃꯔꯨ ꯃꯥꯟꯕ ꯀꯔꯤꯒꯨꯝꯕ ꯈꯔꯁꯨ ꯄꯜꯂꯒ ꯂꯩꯕꯒꯨꯝ ꯎꯔꯤ꯫ ꯑꯩꯒꯤ ꯀꯣꯂꯤꯛ ꯗꯣꯛꯇꯔ ꯑꯃꯗ ꯔꯤꯖꯜꯠ ꯑꯁꯤ ꯌꯦꯡꯍꯜꯂꯨꯕꯗ ꯃꯥꯗꯤ ꯉꯛꯄꯅ ꯈꯝ ꯊꯦꯡꯈ꯭ꯔꯤ꯫ ꯊꯝꯕꯥꯜꯅ, "ꯀꯔꯤꯅꯣ ꯍꯥꯏꯔꯤꯁꯤꯕꯨ ꯗꯣꯛꯇꯔ? ꯃꯁꯤꯕꯨ ꯑꯣꯏꯊꯣꯛꯀꯗ꯭ꯔꯥ?" ꯗꯣꯛꯇꯔ ꯗꯥꯃꯦꯟꯇꯤꯅ, "ꯑꯦꯁ ꯑꯦ ꯄ꯭ꯔꯣꯐꯦꯁꯟ, ꯑꯩꯗꯤ ꯗꯣꯛꯇꯔꯅꯤ꯫ ꯑꯗꯨꯕꯨ ꯗꯣꯛꯇꯔ ꯑꯃ ꯑꯣꯏꯗ꯭ꯔꯤꯉꯩ ꯑꯩ ꯑꯍꯥꯟꯕꯗ ꯏꯆꯝ ꯆꯝꯕ ꯃꯤꯑꯣꯏꯕ ꯑꯃꯅꯤ꯫ ꯃꯦꯗꯤꯀꯦꯜ ꯁꯥꯏꯟꯁꯅ ꯈꯝ ꯊꯦꯡꯅ ꯆꯥꯎꯈꯠꯂꯕꯁꯨ ꯂꯥꯏ ꯇꯤꯟꯒꯤ ꯃꯔꯝꯗ ꯈꯪ ꯍꯩꯕ ꯑꯃ ꯈꯔ ꯇꯥꯟꯅꯕꯤꯌꯨ꯫ ꯑꯦꯛꯁꯄ꯭ꯂꯦꯟ ꯇꯧꯕꯗ ꯂꯨꯅ ꯊꯣꯛꯀꯗꯕꯁꯨ ꯀꯦꯁ ꯑꯃꯅꯤ꯫" ꯊꯝꯕꯥꯜꯅ, "ꯃꯈꯥ ꯇꯥꯕꯗꯤ ꯀꯔꯝꯅ ꯇꯧꯒꯅꯤ?" "ꯍꯣꯏ, ꯗꯣꯛꯇꯔꯅ ꯍꯥꯏꯔꯤꯕꯁꯤ ꯑꯩ ꯑꯈꯪ ꯑꯍꯩ ꯑꯃ ꯇꯥꯟꯅꯅꯕ ꯇꯧꯖꯔꯒꯦ꯫ ꯑꯅꯥꯕꯁꯤ ꯄꯨꯊꯕ ꯌꯥꯔꯗ꯭ꯔꯥ?" ꯗꯣꯛꯇꯔ ꯗꯥꯃꯦꯟꯇꯤꯅ, "ꯍꯧꯖꯤꯛꯀꯤꯗꯤ ꯄꯨꯊꯈꯤꯕ ꯌꯥꯔꯣꯏ, ꯑꯣꯕꯖꯔꯕꯦꯁꯟꯗ ꯊꯝꯈꯤꯅꯤ꯫ ꯍꯣꯔꯦꯟ ꯀꯩꯗꯧꯔꯛꯄ ꯍꯥꯏꯕꯗꯣ ꯍꯥꯏꯕ ꯉꯝꯗꯦ꯫ ꯍꯧꯖꯤꯛ ꯁ꯭ꯇꯦꯕꯜ ꯑꯣꯏꯔꯝꯕꯗꯒꯤ ꯑꯟꯁ꯭ꯇꯦꯕꯜ ꯑꯣꯏꯔꯛꯄꯁꯨ ꯌꯥꯔꯤꯕꯅꯤ꯫ ꯑꯩ ꯏꯁꯥꯅ ꯗꯤꯁꯆꯥꯔꯖ ꯁꯥꯔꯇꯤꯐꯤꯀꯦꯠꯇꯣ ꯏꯔꯒ ꯄꯤꯒꯗꯕꯅꯤ꯫ ꯑꯗꯨꯕꯨ ꯐꯤꯕꯝ ꯑꯁꯤꯗ ꯁꯕ꯭ꯂꯤꯝ ꯑꯣꯏꯔꯤ, ꯑꯩ ꯄꯤꯕ ꯉꯝꯖꯔꯣꯏ꯫" ꯊꯝꯕꯥꯜ ꯗꯣꯛꯇꯔ ꯗꯥꯃꯦꯟꯇꯤꯒꯤ ꯋꯥꯍꯩꯗꯨꯗ ꯃꯈꯥ ꯇꯥꯕ ꯉꯝꯖꯗꯦ꯫ ꯗꯣꯛꯇꯔꯅ ꯍꯥꯏꯕꯁꯨ ꯍꯥꯏꯕ, ꯍꯣꯔꯦꯟ ꯑꯃꯨꯛ ꯃꯅꯥꯎꯅꯨꯄꯤꯒꯤ ꯑꯅꯥꯕꯁꯤ ꯍꯧꯔꯛꯀꯗꯣꯏ ꯁꯔꯨꯛ ꯀꯨꯞꯊꯅ ꯍꯣꯁꯄꯤꯇꯥꯜ ꯑꯁꯤꯗ ꯂꯥꯌꯦꯡꯂꯒ ꯄꯨꯡꯐ ꯐꯔꯒ ꯌꯨꯝꯗ ꯍꯟꯕꯅ ꯐꯩ ꯈꯟꯖꯈ꯭ꯔꯦ꯫ ꯊꯝꯕꯥꯜ ꯑꯗꯨ ꯉꯥꯏꯍꯥꯛ ꯎꯪꯂꯒ ꯂꯩ ꯃꯅꯥꯎꯅꯨꯄꯤꯒꯤ ꯈꯟꯕꯗ꯫ ꯗꯣꯛꯇꯔ ꯗꯥꯃꯦꯟꯇꯤꯅ, "ꯑꯗꯣꯝꯒꯤ ꯏꯅꯥꯎꯄꯤꯁꯤ ꯐꯤꯕꯝꯁꯤ ꯈꯔ ꯐꯒꯠꯂꯒ ꯃꯥꯒꯤ ꯈꯅꯥꯎꯗ ꯂꯩꯔꯤꯕꯁꯤ ꯑꯣꯄꯔꯦꯁꯟ ꯑꯃ ꯇꯧꯔꯒ ꯂꯧꯊꯣꯛꯇꯕ ꯌꯥꯔꯣꯏ꯫" ꯊꯝꯕꯥꯜ ꯑꯣꯄꯔꯦꯁꯟ ꯄꯜꯂꯛꯄꯗꯨꯗ ꯃꯁꯥꯗꯣ ꯁ꯭ꯋꯥꯏ ꯂꯥꯎꯈ꯭ꯔꯤ꯫ ꯑꯗꯨꯕꯨ ꯀꯔꯤꯃꯠꯇꯗꯤ ꯍꯥꯏꯕ ꯉꯝꯖꯗꯦ꯫ ꯍꯣꯁꯄꯤꯇꯥꯜ ꯑꯗꯨꯗ ꯂꯩꯊꯕ ꯇꯥꯔꯦ ꯍꯧꯖꯤꯛꯇꯤ꯫ ꯂꯩꯇ ꯂꯥꯏꯔꯕꯒꯤ ꯃꯩꯔꯤ ꯂꯛ ꯑꯁꯤꯗ ꯗꯤꯁꯇ꯭ꯔꯤꯛ ꯍꯣꯁꯄꯤꯇꯥꯜ ꯑꯁꯤꯗ ꯃꯇꯤꯛ ꯆꯥꯕ ꯁ꯭ꯇꯥꯐ ꯈꯨꯠꯁꯨ ꯈꯨꯠꯂꯥꯏ ꯂꯩꯔꯝꯕꯅ ꯃꯅꯥꯎꯅꯨꯄꯤꯒꯤ ꯄꯨꯟꯁꯤ ꯑꯁꯤ ꯀꯟꯕ ꯉꯝꯈꯤꯕꯅꯤ꯫ ꯗ꯭ꯔꯤꯞ ꯕꯣꯇꯜ ꯑꯃꯗ ꯅꯥꯀꯟꯗ ꯌꯥꯟ ꯊꯔꯣ ꯑꯗꯨ ꯅꯤꯡꯉꯥꯏꯗꯅ ꯇꯨꯝꯂꯤꯕꯅꯤ꯫ ꯃꯁꯥꯗꯨ ꯐꯅꯌꯥꯝꯗꯤ ꯃꯌꯦꯡ ꯇꯥꯔꯤ꯫ ꯊꯝꯕꯥꯜꯅ ꯁꯪꯉꯤ꯫ ꯃꯅꯥꯎꯅꯨꯄꯤꯒꯤ ꯐꯤꯕꯝ ꯑꯗꯨꯗ ꯃꯍꯥꯛꯁꯨ ꯋꯥꯔꯕꯅꯤ꯫ ꯊꯪꯅꯕ ꯃꯤꯀꯨꯞꯇ ꯃꯄꯥꯜꯗ ꯆꯦꯟꯊꯣꯔꯛꯂꯒ ꯍꯤꯛꯅ ꯍꯤꯛꯅ ꯀꯞꯆꯩ꯫ ꯃꯃꯥꯏ ꯑꯗꯨ ꯐꯤꯖꯤꯅ ꯈꯨꯝꯖꯤꯜꯂꯒ ꯃꯁꯥ ꯑꯗꯨꯁꯨ ꯆꯔꯝ ꯆꯗꯠꯅꯔꯕꯅꯤ꯫ ꯃꯈꯨꯠꯇ ꯀꯤꯡꯕꯣꯜ ꯄꯤꯀꯦꯠ ꯑꯃꯁꯨ ꯄꯥꯏ꯫ ꯄꯤꯀꯦꯠ ꯑꯗꯨ ꯁꯦꯒꯥꯏꯔꯒ ꯀꯤꯡꯕꯣꯜ ꯑꯃ ꯄꯥꯏꯔꯒ ꯆꯥꯕ ꯍꯧꯔꯛꯏ꯫ ꯆꯥꯔꯤꯕꯗꯨ ꯃꯤꯠꯂꯨꯗꯒꯤ ꯂꯣꯏꯕ ꯅꯥꯏꯗ꯭ꯔꯕ ꯄꯤꯔꯥꯡ ꯀꯌꯥ ꯑꯃꯁꯨ ꯁꯤꯟꯊꯔꯤꯕꯅꯤ꯫ ꯃꯅꯥꯎꯅꯨꯄꯤꯅ ꯇꯨꯝꯂꯤꯕ ꯀꯥ ꯑꯗꯨꯒꯤ ꯊꯣꯡꯅꯥꯎ ꯑꯗꯣꯝꯗ ꯑꯃꯨꯛꯁꯨ ꯌꯦꯡꯉꯤ꯫ ꯀꯤꯡꯒꯣ ꯄꯤꯀꯦꯠ ꯑꯗꯨꯁꯨ ꯆꯔꯝ ꯆꯗꯠꯅꯕꯗꯨꯗ ꯆꯥꯔꯤꯕꯅꯤ꯫ ꯑꯗꯨꯕꯨ ꯃꯅꯥꯎꯅꯨꯄꯤꯒꯤ ꯐꯤꯕꯝ ꯑꯗꯨꯗ ꯃꯍꯥꯛ ꯑꯃꯗꯒꯤ ꯍꯦꯟꯅ ꯆꯥꯕ ꯉꯝꯗ꯭ꯔꯤ꯫ ꯊꯝꯕꯥꯜ ꯃꯆꯤꯜꯗ ꯑꯁꯨꯝꯅ ꯁꯣꯜꯂꯤ, "ꯅꯪꯕꯨ ꯏꯆꯦꯒꯤ ꯃꯐꯝꯗ ꯆꯦꯛꯁꯤꯟꯅ ꯁꯤꯟꯅꯔꯝꯕꯅꯤꯀꯣ ꯊꯔꯣ꯫ ꯏꯆꯦꯅ ꯉꯁꯤ ꯇꯥꯏꯕꯪꯄꯥꯟ ꯑꯁꯤꯗ ꯍꯤꯡꯂꯤꯕꯁꯤ ꯅꯪꯒꯤ ꯃꯔꯝꯒꯤꯅꯤꯀꯣ ꯊꯔꯣ꯫ ꯅꯪ ꯅꯥꯕ ꯐꯔꯣ, ꯏꯆꯦ ꯌꯥꯝꯅ ꯋꯥꯏ꯫" ꯑꯁꯤ ꯍꯥꯏꯔꯒ ꯊꯝꯕꯥꯜ ꯃꯈꯨꯠꯇ ꯀꯤꯡꯕꯣꯜ ꯄꯤꯀꯦꯠ ꯑꯗꯨ ꯄꯥꯏꯔꯒ ꯀꯞꯄꯤ꯫ ꯈꯥꯡꯕ ꯉꯝꯗ꯭ꯔꯗꯨꯅ ꯀꯞꯄ ꯑꯗꯨꯅ ꯃꯈꯨꯠꯇ ꯄꯥꯏꯔꯤꯕ ꯀꯤꯡꯕꯣꯜ ꯄꯤꯀꯦꯠ ꯑꯗꯨ ꯐ꯭ꯂꯣꯔꯗꯨꯗ ꯇꯥꯈ꯭ꯔꯦ꯫ ꯀꯤꯡꯕꯣꯜ ꯑꯃꯗꯤ ꯄꯤꯀꯦꯠꯇꯒꯤ ꯂꯩꯊꯣꯔꯛꯇꯨꯅ ꯒ꯭ꯔꯣꯡ ꯒ꯭ꯔꯣꯡ ꯅꯪꯍꯧꯔꯣꯏ ꯃꯇꯥꯒꯨꯝ ꯈꯣꯡꯖꯦꯜ ꯌꯥꯡꯅ ꯐ꯭ꯂꯣꯔ ꯑꯗꯨꯗ ꯆꯦꯜꯂꯤ꯫ ꯑꯗꯨꯒ ꯐꯣꯔꯃꯦꯜ ꯁꯦꯠꯄ, ꯈꯣꯡꯎꯞ ꯑꯃꯨꯕ ꯃꯆꯨꯒꯤ ꯇꯣꯡꯕ ꯅꯤꯄꯥ ꯑꯃꯒꯤ ꯈꯣꯡ ꯃꯄꯥ ꯑꯗꯨꯗ ꯀꯤꯡꯕꯣꯜ ꯑꯗꯨ ꯆꯞ ꯂꯦꯞꯈ꯭ꯔꯤ꯫ ꯀꯤꯡꯕꯣꯜꯗꯨꯗ ꯅꯨꯄꯥ ꯑꯗꯨ ꯃꯨꯟꯅ ꯌꯦꯡꯉꯤ꯫ ꯀꯤꯡꯕꯣꯜꯗꯨ ꯀꯗꯥꯏꯗꯒꯤꯅꯣ ꯆꯦꯟꯊꯣꯔꯛꯂꯤꯕꯗꯣ? ꯑꯁꯤ ꯍꯥꯏꯗꯨꯅ ꯌꯦꯡꯂꯨꯕ ꯃꯇꯝ ꯑꯁꯤꯗ ꯊꯣꯡꯅꯥꯎ ꯃꯌꯥ ꯑꯗꯨꯗ ꯐꯤꯖꯤꯅ ꯈꯨꯝꯖꯤꯜꯂꯕ ꯃꯥꯏꯊꯣꯡ ꯀꯞꯂꯤꯕꯤ ꯅꯨꯄꯤ ꯑꯃ ꯎꯔꯛꯏ꯫ ꯅꯨꯄꯥ ꯑꯁꯤ ꯗꯣꯛꯇꯔ ꯂꯪꯃꯥꯟꯕꯅꯤ, ꯍꯣꯁꯄꯤꯇꯥꯜ ꯑꯁꯤꯒꯤ ꯆꯥꯏꯜ ꯁ꯭ꯄꯦꯁꯤꯌꯦꯂꯤꯁ꯫ ꯗꯣꯛꯇꯔ ꯂꯪꯃꯥꯟꯕꯅ, "ꯀꯔꯤꯒꯨꯝꯇ ꯍꯪꯖꯒꯦ꯫" ꯊꯝꯕꯥꯜ ꯑꯗꯨ ꯃꯃꯥꯏ ꯑꯗꯨ ꯐꯤꯖꯤꯅ ꯈꯨꯝꯗꯨꯅ ꯀꯞꯂꯝꯕꯗꯒꯤ ꯃꯤꯅ ꯀꯧꯕ ꯇꯥꯕꯗꯒꯤ ꯀꯅꯥꯅꯣ ꯃꯉꯣꯟꯗ ꯀꯧꯔꯛꯂꯤꯕꯗꯨ ꯌꯦꯡꯉꯛꯏ꯫ ꯌꯦꯡꯊꯣꯛꯂꯨꯕꯗ ꯗꯣꯛꯇꯔ ꯑꯃ ꯃꯃꯥꯡꯗ ꯏꯆꯥꯎ ꯆꯥꯎꯅ ꯂꯦꯞꯇꯨꯅ ꯂꯩꯕꯗꯨ ꯎꯔꯤ꯫ ꯗꯣꯛꯇꯔ ꯂꯪꯃꯥꯟꯕ ꯎꯕꯗ ꯐꯤꯖꯤꯗꯨꯅ ꯃꯤꯠꯂꯨꯗꯒꯤ ꯁꯤꯟꯊꯔꯛꯂꯤꯕ ꯄꯤꯔꯥꯡ ꯑꯗꯨ ꯇꯩꯊꯣꯛꯏ, ꯅꯪꯍꯧꯔꯣꯏ ꯃꯇꯥꯒꯨꯝ꯫ ꯐꯤꯖꯤꯅ ꯈꯨꯝꯂꯤꯕ ꯊꯝꯕꯥꯜꯒꯤ ꯃꯥꯏꯊꯣꯡ ꯑꯗꯨ ꯍꯥꯏꯗꯣꯔꯛꯄꯗꯨꯗ ꯄꯥꯈꯪ ꯑꯣꯏꯔꯤꯕ ꯗꯣꯛꯇꯔ ꯂꯝꯉꯥꯟꯕꯒꯤ ꯃꯍꯥꯛꯀꯤ ꯊꯃꯣꯏꯗ ꯀꯔꯤꯒꯨꯝꯕ ꯑꯃꯗꯤ ꯐꯥꯎꯕꯒꯨꯝ ꯇꯧꯏ꯫ ꯏꯪꯖ ꯇꯞꯆꯕꯤ, ꯃꯣꯡ ꯍꯥꯖꯗꯕꯤ ꯊꯝꯕꯥꯜꯒꯤ ꯃꯥꯏꯊꯣꯡ ꯎꯕꯗ ꯋꯥ ꯉꯥꯡꯕ ꯊꯣꯛꯇꯦ꯫ ꯉꯥꯏꯍꯥꯛꯇꯤ ꯃꯪꯗꯨꯅ ꯂꯩ꯫ ꯍꯣꯁꯄꯤꯇꯥꯜꯁꯤꯗ ꯗ꯭ꯌꯨꯇꯤ ꯂꯥꯛꯄꯅꯤ ꯍꯥꯏꯕꯗꯨ ꯀꯥꯎꯊꯣꯛꯂꯨꯔꯦ꯫ ꯑꯗꯨꯕꯨ ꯃꯍꯥꯛ ꯑꯉꯥꯎꯕ ꯋꯥꯈꯜ ꯑꯗꯨ ꯊꯦꯝꯖꯤꯟ ꯑꯁꯨꯝꯅ ꯍꯥꯏꯔꯛꯏ꯫ ꯗꯣꯛꯇꯔ ꯂꯪꯃꯥꯟꯕꯅ, "ꯁꯣꯝꯕꯨꯅꯤ ꯍꯥꯏꯖꯔꯤꯕꯁꯤ, ꯀꯤꯡꯕꯣꯜ ꯄꯤꯀꯦꯠ ꯑꯁꯤ ꯍꯩꯗꯣꯛꯂꯕ ꯃꯥꯜꯂꯤ꯫ ꯐ꯭ꯂꯣꯔ ꯑꯁꯤꯗ ꯏꯆꯥꯏ ꯆꯥꯏꯔꯤ꯫ ꯑꯗꯣ ꯆꯥꯕꯤꯔꯨꯔꯅꯨ꯫ ꯗꯁꯕꯤꯟ ꯂꯩꯔꯤꯕꯁꯤꯗ ꯃꯐꯝ ꯆꯥꯅ ꯍꯥꯞꯆꯤꯟꯕꯤꯔꯣ꯫ ꯑꯗꯨꯒ ꯈꯨꯠꯁꯥ ꯑꯗꯨ ꯁꯦꯡꯅ ꯍꯥꯝꯗꯣꯛꯄꯤꯔꯣ꯫ ꯑꯅꯥꯕꯒꯤ ꯃꯔꯤ ꯃꯇꯥ ꯑꯣꯏꯕꯤꯔꯕ꯭ꯔꯥ?" ꯊꯝꯕꯥꯜ ꯑꯗꯨ ꯏꯪ ꯉꯛꯏ꯫ ꯀꯔꯤ ꯄꯥꯎꯈꯨꯝ ꯄꯤꯒꯗꯕꯅꯣ ꯈꯜꯂꯨꯕꯗ, ꯊꯝꯕꯥꯜꯅ, "ꯆꯥꯏꯔꯤꯕꯁꯤ ꯈꯨꯟꯖꯤꯟꯖꯒꯦ꯫ ꯑꯩꯒꯤ ꯏꯅꯥꯎꯅꯨꯄꯤꯒꯤ ꯑꯅꯥꯕꯅꯤ꯫ ꯃꯥꯕꯨ ꯂꯥꯌꯦꯡꯕ ꯂꯥꯛꯆꯕꯅꯤ꯫ ꯕꯦꯗ ꯅꯝꯕꯔ 27ꯒꯤ ꯄꯦꯁꯦꯟꯗꯣ꯫" ꯗꯣꯛꯇꯔ ꯂꯝꯉꯥꯟꯕꯅ, "ꯑꯗꯣ ꯋꯥꯔꯧꯕꯗꯤ ꯌꯥꯗꯦ꯫ ꯆꯤꯝꯕꯥꯜ ꯃꯌꯥꯗ ꯀꯩꯅꯣꯝꯃ ꯄꯛꯏ꯫" ꯊꯝꯕꯥꯜ ꯃꯈꯨꯠ ꯑꯗꯨꯅ ꯃꯥꯗꯨꯅ ꯌꯦꯡꯉꯤ꯫ ꯑꯗꯨꯝꯅ ꯌꯦꯡꯕꯗ ꯀꯤꯡꯕꯣꯜ ꯆꯥꯈꯤꯕꯒꯤ ꯃꯀꯨꯝ ꯑꯣꯏ, ꯃꯆꯦꯠ ꯑꯣꯏ ꯇꯧꯕ ꯃꯍꯥꯛꯀꯤ ꯃꯆꯤꯜꯕꯥꯟ ꯃꯌꯥ ꯑꯗꯨꯗ ꯄꯛꯄ ꯑꯗꯨꯁꯨ ꯇꯩꯊꯣꯛꯆꯔꯤ꯫ ꯊꯝꯕꯥꯜꯅ, "ꯀꯩꯁꯨ ꯀꯥꯏꯗꯦꯗ꯫" ꯑꯁꯤ ꯍꯥꯏꯔꯒ ꯊꯝꯕꯥꯜ ꯑꯗꯨ ꯏꯀꯥꯏ ꯈꯪ ꯆꯥꯏꯔꯤꯕꯁꯤꯡ ꯑꯗꯨ ꯈꯨꯟꯖꯤꯜꯂꯒ ꯗꯁꯕꯤꯟ ꯑꯗꯨꯗ ꯍꯥꯞꯆꯤꯟꯈ꯭ꯔꯤ꯫ ꯊꯝꯕꯥꯜꯅ ꯇꯧꯔꯤꯕꯗꯣ ꯗꯣꯛꯇꯔ ꯂꯝꯉꯥꯟꯕ ꯃꯃꯤꯠ ꯀꯨꯞꯇꯕ ꯃꯈꯩ ꯌꯦꯡꯗꯨꯅ ꯂꯩꯖꯩ꯫ ꯗꯣꯛꯇꯔ ꯂꯝꯉꯥꯟꯕꯅ, "ꯈꯨꯡꯒꯪꯒꯤ ꯏꯆꯝ ꯆꯝꯖꯕꯤ ꯍꯥꯏꯕꯗꯣ ꯑꯁꯤꯒꯨꯝꯕꯁꯤꯔꯥ? ꯃꯣꯡ ꯍꯥꯖꯗꯕꯤ, ꯏꯪꯖ ꯇꯞꯆꯕꯤ꯫ ꯑꯁ, ꯗ꯭ꯌꯨꯇꯤꯒ ꯄꯨꯡꯀꯥꯎ ꯀꯥꯎꯏꯍꯦ꯫ ꯑꯗꯨꯕꯨ ꯐꯤꯖꯤꯒꯤ ꯃꯔꯨꯝ ꯑꯁꯤꯗ ꯌꯦꯡꯂꯝꯕ ꯃꯤꯠꯌꯦꯡ ꯑꯗꯨꯗꯤ ꯀꯥꯎꯕ ꯉꯝꯗ꯭ꯔꯤ꯫ ꯌꯦꯡꯕꯗꯁꯨ ꯂꯥꯏꯔꯕꯤ ꯃꯥꯜꯂꯤ꯫ ꯃꯤꯕꯨ ꯍꯟꯊꯅ ꯈꯟꯕꯗꯤ ꯅꯠꯇꯦ꯫ ꯃꯥꯅ ꯆꯥꯔꯝꯂꯤꯕ ꯀꯤꯡꯕꯣꯜ ꯑꯁꯤ ꯐꯅꯗꯨꯝ ꯅꯨꯡꯁꯤ꯫ ꯃꯅꯥꯎꯅꯨꯄꯤꯒꯤ ꯑꯅꯥꯕꯁꯤꯒꯤ ꯈꯜꯂꯒ ꯌꯣꯠꯄ ꯉꯝꯗꯕꯅꯤ꯫ I can understand the sentiment and emotions. After all, ꯑꯩꯁꯨ ꯃꯤꯅꯤ꯫" ꯅꯨꯃꯤꯠꯁꯤꯒꯤ ꯅꯨꯃꯤꯗꯥꯡ ꯋꯥꯏꯔꯝꯅꯤ꯫ ꯗꯣꯛꯇꯔꯅ ꯏꯔꯝꯕ ꯄ꯭ꯔꯦꯁꯀ꯭ꯔꯤꯞꯁꯟ ꯑꯗꯨ ꯄꯥꯏꯔꯒ ꯐꯥꯔꯃꯥꯁꯤꯗ ꯍꯤꯗꯥꯛ ꯂꯩꯕ ꯆꯠꯂꯤ꯫ ꯐꯥꯔꯃꯥꯁꯤ ꯑꯗꯨ ꯏꯔꯥꯞ ꯂꯥꯞꯇꯅ ꯍꯣꯁꯄꯤꯇꯥꯜ ꯑꯗꯨꯒ ꯅꯛꯅꯅ ꯂꯩꯔꯤꯕꯅꯤ꯫ ꯑꯗꯨꯕꯨ ꯊꯝꯕꯥꯜ ꯐꯥꯔꯃꯥꯁꯤ ꯌꯧꯕꯒ ꯀꯣꯛꯆꯥꯎꯕꯤ ꯀꯥꯈ꯭ꯔꯦ꯫ ꯐꯥꯔꯃꯥꯁꯤ ꯐꯝꯂꯤꯕ ꯅꯤꯄꯥ ꯑꯗꯨꯅ, "ꯑꯁꯤꯒꯤ 500 ꯆꯞꯄꯤꯁꯤ ꯅꯠꯇ꯭ꯔꯕꯗꯤ ꯂꯩꯇꯕ꯭ꯔꯥ?" ꯊꯝꯕꯥꯜꯅ, "ꯑꯁꯤ ꯅꯠꯇꯅ ꯂꯩꯇ꯭ꯔꯦ꯫ ꯀꯩꯗꯧꯕ ꯌꯥꯎꯔꯒꯦ ꯍꯥꯏꯁꯤ?" ꯅꯤꯄꯥ ꯑꯗꯨꯅ, "ꯁꯣꯝꯗ ꯆꯥꯎꯅ ꯊꯦꯠꯂꯤꯕꯁꯤ ꯎꯕꯤꯗ꯭ꯔꯕ? 500 ꯆꯞꯄꯤ ꯂꯧꯗ꯭ꯔꯤ ꯍꯥꯏꯔꯤꯕꯁꯤ꯫" ꯊꯝꯕꯥꯜꯅ, "ꯀꯩꯅꯣ ꯍꯥꯏꯁꯤ? ꯑꯩꯗꯤ ꯒ꯭ꯌꯥꯟ ꯇꯥꯕ ꯉꯝꯖꯗ꯭ꯔꯤ꯫" ꯅꯨꯄꯥ ꯑꯗꯨꯅ, "ꯗꯦꯜꯂꯤ ꯁꯔꯀꯥꯔꯅ ꯗꯤꯃꯣꯅꯤꯇꯥꯏꯖꯦꯁꯟ ꯇꯧꯈ꯭ꯔꯤ ꯉꯔꯥꯡ ꯑꯍꯤꯡꯗꯒꯤ꯫ ꯍꯥꯟꯅ ꯆꯠꯅꯔꯝꯕ ꯂꯨꯄꯥ 500 ꯆꯞꯄꯤ ꯑꯁꯤ ꯑꯃꯨꯛ ꯍꯟꯅ ꯆꯠꯅꯔꯔꯣꯏ꯫ ꯏꯕꯦꯝꯃ, ꯂꯩꯕꯥꯛꯁꯤ ꯄꯨꯡꯑꯣꯟ ꯑꯣꯜꯂꯕꯅꯤ꯫" ꯊꯝꯕꯥꯜꯅ, "ꯏꯕꯨꯡ, ꯅꯆꯟꯗꯤ ꯑꯊꯥꯞꯄ ꯃꯐꯝꯗꯒꯤꯅꯤ꯫ ꯅꯥꯇꯩꯁꯨ ꯆꯥꯗꯦ꯫ ꯅꯆꯟꯒꯤ ꯈꯨꯠꯇ ꯄꯥꯏꯔꯤꯕ ꯁꯦꯜ ꯑꯁꯤ ꯅꯍꯥꯟꯗꯒꯤ ꯐꯤꯖꯤ ꯑꯁꯤꯗ ꯀꯤꯗꯨꯅ ꯊꯝꯖꯕꯅꯤ꯫ ꯑꯩ ꯏꯅꯥꯎꯅꯨꯄꯤ ꯑꯗꯨ ꯇꯥꯗꯨꯅ ꯂꯩꯍꯧꯔꯤ꯫ ꯃꯤꯑꯣꯏꯕꯒꯤ ꯃꯤꯅꯨꯡꯁꯤ ꯌꯦꯡꯕꯤꯗꯨꯅ ꯏꯕꯨꯡꯒꯤ ꯍꯤꯗꯥꯛ ꯑꯁꯤꯇ ꯄꯤꯕꯤꯌꯨ, ꯄꯨꯟꯁꯤꯒꯤ ꯑꯣꯏꯅ ꯀꯥꯎꯖꯔꯣꯏ꯫" ꯅꯨꯄꯥ ꯑꯗꯨꯅ, "ꯀꯩꯅꯣꯗ, ꯇꯥꯕ ꯌꯥꯕ ꯋꯥ ꯈꯔꯁꯨ ꯍꯥꯏꯌꯨ꯫ ꯑꯗꯨꯗꯤ ꯅꯠꯇꯦ, ꯍꯤꯗꯥꯛꯄꯨ ꯂꯦꯝꯅ ꯄꯤꯌꯨ ꯍꯥꯏꯕꯒ ꯆꯞ ꯃꯥꯟꯅꯈ꯭ꯔꯦ꯫ ꯂꯨꯄꯥ 500 ꯆꯞꯄꯤ ꯆꯠꯅꯗ꯭ꯔꯦ ꯍꯥꯏꯔꯒ ꯊꯥꯁꯤ ꯊꯥꯅ ꯍꯧꯕ꯭ꯔꯥ? ꯏꯀꯥꯏꯕꯒ ꯌꯥꯝꯅ ꯈꯪꯗ ꯃꯥꯜꯂꯤꯅꯤ꯫" ꯊꯝꯕꯥꯜꯅ, "ꯏꯕꯨꯡ, ꯅꯆꯟꯕꯨ ꯅꯨꯡꯁꯤꯕꯤꯌꯨ꯫ ꯏꯕꯨꯡꯒꯤ ꯈꯣꯡ ꯄꯥꯏꯔꯒ ꯍꯥꯏꯔꯕꯁꯨ ꯍꯥꯏꯖꯒꯦ, ꯍꯤꯗꯥꯛꯇꯨꯗꯗꯤ ꯄꯤꯕꯤꯌꯨ꯫" ꯅꯨꯄꯥ ꯑꯗꯨꯅ, "ꯑꯩ ꯆꯠꯍꯧꯔꯣ ꯏꯕꯦꯝꯃ, ꯃꯌꯥꯝ ꯇꯥꯅꯕ ꯀꯣꯏꯔꯥꯎ ꯂꯥꯎꯔꯕꯗꯤ ꯅꯪ ꯐꯖꯐꯝ ꯂꯩꯔꯔꯣꯏ꯫ ꯌꯦꯡꯕꯗꯁꯨ ꯂꯩꯁꯥꯕꯤ ꯃꯥꯜꯂꯤ꯫ ꯀꯅꯥꯗꯅꯣ ꯑꯌꯥꯕ ꯃꯐꯝꯗ ꯍꯥꯏꯔꯨꯆꯣ꯫ ꯃꯐꯝꯁꯤꯗꯗꯤ ꯅꯪꯒꯤ ꯑꯄꯥꯝꯕꯗꯣ ꯐꯪꯂꯔꯣꯏ꯫ ꯑꯗꯨꯗ ꯂꯦꯞꯁꯤꯜꯂꯒ ꯂꯩꯅꯨ꯫ ꯃꯤꯅ ꯎꯕꯗ ꯐꯖꯗꯦ꯫ ꯀꯨꯝꯍꯩ ꯑꯣꯏꯔꯕꯣꯏ ꯅꯤꯡꯒꯅꯤ꯫ ꯆꯠꯈ꯭ꯔꯣ, ꯆꯠꯂꯣ꯫" ꯊꯝꯕꯥꯜ ꯅꯨꯄꯥꯗꯨꯒꯤ ꯑꯊꯤꯕ ꯈꯣꯟꯗꯥꯗꯨꯗ ꯄꯟꯊꯗꯨꯅ ꯂꯩꯕ ꯉꯝꯗ꯭ꯔꯤ, ꯂꯦꯞꯄ ꯉꯝꯗ꯭ꯔꯤ꯫ ꯃꯈꯨꯠꯇ 500 ꯆꯞꯄꯤ ꯑꯗꯨ ꯄꯥꯏ ꯆꯦꯟꯊꯣꯔꯛꯏ꯫ ꯄꯥꯔꯀꯤꯡ ꯃꯌꯥꯒꯤ ꯒꯨꯜꯃꯣꯔ ꯍꯧꯕ ꯃꯈꯣꯡꯗꯨꯗ ꯂꯨꯄꯥ 500 ꯆꯞꯄꯤ ꯑꯗꯨ ꯄꯥꯏ ꯂꯣꯏꯕ ꯅꯥꯏꯗ꯭ꯔꯕ ꯄꯤꯔꯥꯡ ꯀꯌꯥ ꯑꯃꯁꯨ ꯁꯤꯟꯊꯗꯨꯅ ꯀꯞꯆꯩ꯫ ꯊꯝꯕꯥꯜꯅ, "ꯏꯆꯦꯒꯤ ꯏꯕꯦꯝꯃ ꯊꯔꯣ, ꯏꯆꯦ ꯑꯃꯨꯛ ꯇꯣꯟꯕꯁꯤ ꯇꯥꯏꯕꯪꯄꯥꯟ ꯑꯁꯤꯗ ꯂꯩꯔꯝꯂꯣꯏꯀꯣ꯫ ꯏꯆꯦꯅ ꯏꯅꯥꯎꯒꯤ ꯍꯤꯗꯥꯛꯇꯨ ꯂꯩꯕ ꯉꯝꯗ꯭ꯔꯤ꯫ ꯃꯤꯑꯣꯏꯕ ꯀꯥꯡꯂꯨꯞ ꯑꯃꯅ ꯊꯣꯛꯄ ꯑꯅꯧꯕ ꯀꯥꯡꯂꯣꯟ ꯑꯃꯅ ꯂꯥꯏꯔꯕ ꯑꯩꯈꯣꯏꯒꯤ ꯆꯔꯝꯁꯤ ꯈꯣꯡꯄꯥꯛꯅ ꯅꯦꯠꯂꯔꯤ꯫ ꯀꯗꯥꯏꯗꯒꯤ ꯂꯨꯄꯥ 500ꯅꯣ ꯑꯩꯅ ꯂꯧꯔꯨꯗꯣꯏꯁꯤ ꯍꯧꯖꯤꯛꯄꯨ?" ꯑꯁꯤ ꯍꯥꯏꯔꯒ ꯊꯝꯕꯥꯜ ꯑꯗꯨ ꯍꯤꯛꯅ ꯍꯤꯛꯅ ꯀꯞꯄꯤ꯫ ꯄꯥꯝꯕꯩ ꯂꯩꯇ꯭ꯔꯗꯨꯅ ꯀꯞꯈꯩ ꯀꯞꯂꯒ ꯃꯅꯥꯎꯅꯨꯄꯤꯒꯤ ꯃꯅꯥꯛꯇ ꯆꯪꯁꯤꯜꯂꯛꯏ꯫ ꯅꯔꯁ ꯑꯃꯅ ꯍꯤꯗꯥꯛ ꯀꯥꯞꯇꯨꯅ ꯂꯩꯔꯝꯃꯤ ꯃꯅꯥꯎꯅꯨꯄꯤ ꯑꯗꯨ꯫ ꯃꯗꯨ ꯎꯕꯗ ꯊꯝꯕꯥꯜ ꯑꯗꯨ ꯑꯉꯛꯄ ꯀꯌꯥ ꯑꯃꯅ ꯄꯤꯛ ꯊꯟꯈ꯭ꯔꯦ꯫ ꯀꯗꯥꯏꯗꯒꯤ ꯍꯤꯗꯥꯛꯅꯣ ꯈꯜꯂꯨꯕꯗ ꯊꯝꯕꯥꯜꯅ, "ꯁꯤꯁꯇꯔ, ꯀꯥꯏꯗꯒꯤ ꯍꯤꯗꯥꯛꯅꯣ ꯀꯥꯞꯄꯤꯔꯤꯕꯁꯤꯕꯨ?" ꯅꯔꯁ ꯑꯗꯨꯅ, "ꯗꯣꯛꯇꯔꯅ ꯄꯤꯔꯝꯕꯅꯤ꯫" ꯊꯝꯕꯥꯜꯅ, "ꯗꯣꯛꯇꯔ ꯍꯥꯏꯕꯗꯤ?" ꯅꯔꯁꯇꯨꯅ, "ꯗꯣꯛꯇꯔ ꯂꯝꯉꯥꯟꯕꯅ ꯗꯣꯛꯇꯔ ꯗꯃꯦꯟꯇꯤꯗꯒꯤ ꯄ꯭ꯔꯤꯁꯀ꯭ꯔꯤꯞꯁꯟ ꯑꯗꯨ ꯂꯧꯔꯒ ꯁ꯭ꯇꯥꯐꯀꯤ ꯃꯤ ꯊꯥꯔꯒ ꯂꯩꯍꯜꯂꯨꯕꯅꯤ꯫" ꯊꯝꯕꯥꯜ ꯑꯗꯨ ꯏꯀꯥꯏ ꯅꯨꯡꯁꯤ ꯌꯥꯅꯔꯤ ꯃꯁꯥ ꯑꯗꯨ ꯅꯔꯁꯀꯤ ꯋꯥꯍꯩꯗꯨꯗ꯫ ꯃꯥꯁꯨ ꯈꯟꯐꯝ ꯑꯃꯠꯇ ꯈꯪꯖꯗꯦ꯫ ꯃꯅꯥꯎꯅꯨꯄꯤꯒꯤ ꯍꯤꯗꯥꯛ ꯂꯩꯕ ꯐꯪꯗꯕꯒꯤ ꯑꯋꯥꯕꯗꯨ ꯀꯔꯝꯅ ꯈꯪꯂꯤꯕꯅꯣ? ꯀꯔꯝꯕ ꯃꯇꯝꯗ ꯎꯈꯤꯕꯅꯣ? ꯊꯝꯕꯥꯜꯒꯤ ꯃꯈꯨꯠꯇ ꯄ꯭ꯔꯤꯁꯀ꯭ꯔꯤꯞꯁꯟ ꯑꯃꯗꯤ ꯂꯨꯄꯥ 500 ꯆꯞꯄꯤ ꯑꯗꯨ ꯄꯥꯏꯔꯒ ꯒꯨꯜꯃꯣꯍꯣꯔ ꯃꯈꯣꯡꯗ ꯀꯞꯄꯒ ꯂꯩꯕꯗꯨ ꯗꯣꯛꯇꯔ ꯂꯪꯃꯥꯟꯕꯅ ꯃꯥꯒꯤ ꯗ꯭ꯌꯨꯇꯤ ꯂꯣꯏꯔꯗꯨꯅ ꯃꯥꯒꯤ ꯀꯥꯔ ꯑꯗꯨ ꯄꯥꯔꯀꯤꯡꯗꯒꯤ ꯊꯧꯗꯣꯛꯀꯦ ꯊꯧꯔꯛꯄꯗ ꯃꯃꯤꯠꯃꯛꯅ ꯊꯝꯕꯥꯜ ꯑꯗꯨ ꯎꯔꯨꯔꯤ꯫ ꯊꯝꯕꯥꯜꯒꯤ ꯃꯇꯧꯗꯨ ꯎꯕꯗ ꯗꯣꯛꯇꯔ ꯂꯝꯉꯥꯟꯕꯁꯨ ꯈꯪꯂꯤ ꯗꯤꯃꯣꯅꯤꯇꯥꯏꯖꯦꯁꯟꯒꯤ ꯆꯩꯊꯦꯡ ꯑꯗꯨ꯫ ꯃꯤꯒꯤ ꯑꯋꯥꯕ ꯎꯕ ꯌꯥꯗꯕ ꯃꯤꯅꯨꯡꯁꯤ ꯆꯥꯎꯕ ꯗꯣꯛꯇꯔ ꯂꯝꯉꯥꯟꯕꯅ ꯃꯌꯨꯝ ꯍꯟꯗ꯭ꯔꯤꯉꯩ ꯃꯥꯒꯤ ꯃꯇꯦꯡ ꯄꯥꯡꯂꯝꯕꯅꯤ꯫ ꯑꯗꯨꯕꯨ ꯃꯍꯥꯛꯇꯤ ꯒꯨꯜꯃꯣꯍꯣꯔ ꯑꯗꯨꯗ ꯀꯞꯇꯨꯅ ꯂꯩꯔꯤꯉꯩ ꯗꯣꯛꯇꯔ ꯂꯝꯉꯥꯟꯕꯅ ꯎꯈ꯭ꯔꯦ ꯍꯥꯏꯕꯗꯤ ꯈꯪꯖꯕ ꯅꯠꯇꯦ꯫ ꯊꯝꯕꯥꯜꯅ, "ꯁꯤꯁꯇꯔ, ꯀꯔꯤꯒꯨꯝꯕ ꯑꯃꯠꯇ ꯍꯪꯖꯒꯦ꯫ ꯗꯣꯛꯇꯔꯅ ꯐꯝꯕ ꯀꯥ ꯑꯁꯤ ꯀꯔꯣꯝꯗꯅꯣ ꯇꯥꯛꯄꯤꯕ ꯌꯥꯒꯗ꯭ꯔꯥ?" ꯅꯔꯁ ꯑꯗꯨꯅ, "ꯃꯥꯗꯤ ꯗ꯭ꯌꯨꯇꯤ ꯂꯣꯏꯗꯨꯅ ꯉꯁꯥꯏꯅ ꯍꯜꯂꯝꯃꯅꯤꯌꯦ꯫" ꯊꯝꯕꯥꯜꯅ, "ꯑꯣ꯫" ꯅꯔꯁ ꯑꯗꯨꯁꯨ ꯍꯤꯗꯥꯛ ꯀꯥꯞꯂꯝꯂꯒ ꯊꯣꯛꯈ꯭ꯔꯦ꯫ ꯊꯝꯕꯥꯜꯗꯨ ꯃꯃꯤꯠꯇꯒꯤ ꯃꯄꯤ ꯆꯗꯨꯝ ꯆꯗꯨꯝ ꯁꯤꯟꯊꯔꯤ꯫ ꯂꯥꯏꯔꯕꯤ ꯇꯣꯜꯂꯕꯤ ꯃꯥꯒꯤ ꯑꯋꯥꯕꯗꯨ ꯌꯦꯡꯕ ꯉꯝꯗ꯭ꯔꯗꯨꯅ ꯅꯣꯡꯗꯝꯕ ꯃꯍꯥꯛꯅ ꯃꯇꯦꯡ ꯄꯥꯡꯕꯤꯔꯦ꯫ ꯊꯝꯕꯥꯜ ꯑꯗꯨ ꯃꯅꯥꯎꯅꯨꯄꯤꯒꯤ ꯃꯥꯏꯊꯣꯡ ꯑꯗꯨꯗ ꯑꯃꯨꯛ ꯌꯦꯡ, ꯑꯗꯨꯒ ꯃꯆꯤꯜꯗ ꯑꯁꯨꯝꯅ ꯁꯣꯜꯂꯤ, "ꯏꯆꯦꯒꯤ ꯏꯕꯦꯝꯃ, ꯅꯪꯕꯨ ꯅꯥꯕ ꯐꯔꯣ, ꯏꯆꯦꯁꯤ ꯌꯥꯝꯅ ꯋꯥꯔꯤ꯫" ꯅꯨꯃꯤꯠꯁꯤꯒꯤ ꯅꯨꯃꯤꯗꯥꯡꯗꯨ ꯈꯥꯝꯕ ꯌꯥꯗꯅ ꯑꯣꯏꯁꯤꯜꯂꯛꯏ꯫ ꯃꯅꯥꯎꯅꯨꯄꯤꯅ ꯇꯨꯝꯂꯤꯕ ꯕꯦꯗ ꯑꯗꯨꯒꯤ ꯅꯥꯀꯜꯗ ꯀꯧꯅꯥ ꯐꯛ ꯑꯃ ꯊꯥꯔꯒ ꯃꯍꯥꯛꯁꯨ ꯍꯤꯞꯆꯩ꯫ ꯇꯨꯝꯊꯕꯗꯤ ꯌꯥꯔꯝꯗꯦ꯫ ꯃꯃꯤꯠ ꯑꯗꯨ ꯃꯤꯀꯨꯞ ꯑꯃ ꯐꯥꯎꯕ ꯎꯏꯁꯤꯟꯗꯦ꯫ ꯑꯗꯨꯝꯅ ꯍꯤꯞꯂꯤꯉꯩ ꯍꯣꯁꯄꯤꯇꯥꯜ ꯑꯁꯤꯒꯤ ꯀꯣꯔꯤꯗꯣꯔ ꯑꯗꯨꯗ ꯃꯤ ꯆꯠꯄꯒꯨꯝ ꯀꯣꯛ ꯀꯣꯛ ꯂꯥꯎꯕ ꯃꯈꯣꯜ ꯑꯃ ꯇꯥꯔꯛꯏ꯫ ꯑꯗꯨꯒ ꯊꯣꯡꯅꯥꯎ ꯃꯄꯥ ꯑꯗꯨꯗ ꯃꯤ ꯑꯃ ꯂꯦꯞꯄꯒꯨꯝ ꯊꯝꯕꯥꯜꯒꯤ ꯃꯃꯤꯠꯇ ꯎꯔꯛꯏ꯫ ꯍꯤꯞꯂꯝꯕꯗꯒꯤ ꯊꯝꯕꯥꯜ ꯑꯗꯨ ꯐꯨꯛ ꯂꯥꯎꯅ ꯍꯧꯒꯠꯂꯛꯏ꯫ ꯑꯗꯨꯒ ꯋꯥꯔꯗ ꯑꯗꯨꯗꯒꯤ ꯊꯣꯔꯛꯏ꯫ ꯀꯣꯔꯤꯗꯣꯔ ꯑꯗꯨꯗ ꯀꯣꯏꯌꯦꯡ ꯌꯦꯡ, ꯀꯅꯥꯁꯨ ꯂꯩꯕꯗꯤ ꯎꯗꯦ꯫ ꯊꯣꯡꯅꯥꯎ ꯃꯌꯥꯗꯨꯗ ꯍꯧꯖꯤꯛꯇ ꯂꯦꯞꯄꯒ ꯂꯩꯔꯝꯕ ꯑꯗꯨ ꯃꯥꯒꯤ ꯋꯥꯈꯜꯅꯔꯥ ꯈꯟꯖꯥꯅꯩ꯫